ꯂꯣꯛꯇꯥꯛ ꯃꯄꯥꯎꯒꯤ ꯑꯞꯗꯦꯠꯁꯤꯡꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤꯒꯤ ꯑꯣꯏꯅ ꯊꯥꯗꯧ ꯐꯨꯔꯨꯞ ꯃꯁꯛ ꯇꯥꯛꯄꯗ ꯀꯨꯀꯤꯗꯒꯤ ꯑꯌꯥꯕ ꯂꯧꯕꯒꯤ ꯃꯊꯧ ꯇꯥꯗꯦ ꯍꯥꯏꯕ ꯊꯥꯗꯧ ꯀꯝꯃꯨꯅꯤꯇꯤ ꯏꯟꯇꯔꯅꯦꯁꯅꯦꯜ TCIꯒꯤ ꯋꯥꯐꯝꯅ ꯑꯍꯥꯟꯕ ꯑꯣꯏꯅ ꯃꯤꯌꯥꯝꯗ ꯈꯨꯗꯣꯜ ꯇꯝꯖꯔꯤ꯫ ꯊꯥꯗꯧ ꯐꯨꯔꯨꯞ ꯃꯁꯛ ꯇꯥꯛꯄꯗ ꯀꯨꯀꯤꯗꯒꯤ ꯑꯌꯥꯕ ꯂꯧꯕꯒꯤ ꯃꯊꯧ ꯇꯥꯗꯦ, ꯊꯥꯗꯧꯗꯤ ꯀꯨꯀꯤ ꯅꯠꯇꯦ ꯍꯥꯏꯅ ꯊꯥꯗꯧ ꯀꯝꯃꯨꯅꯤꯇꯤ ꯏꯟꯇꯔꯅꯦꯁꯅꯦꯜ TCIꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ ꯊꯥꯗꯧ ꯀꯝꯃꯨꯅꯤꯇꯤ ꯏꯟꯇꯔꯅꯦꯁꯅꯦꯜ TCIꯅ ꯂꯧꯈꯤꯕ ꯋꯥꯔꯦꯞꯄꯨ ꯁꯨꯗ ꯂꯩꯕ ꯀꯨꯀꯤ ꯂꯂꯣꯟꯂꯨꯞ ꯑꯃ ꯑꯣꯏꯔꯤꯕ ꯀꯨꯀꯤ ꯅꯦꯁꯅꯦꯜ ꯐ꯭ꯔꯟꯠ KNFꯅ ꯊꯥꯗꯧꯒꯤ ꯃꯊꯛꯇ ꯈꯨꯠ ꯊꯥꯒꯅꯤ ꯍꯥꯏꯅ ꯐꯣꯡꯗꯣꯛꯈꯤꯕ ꯋꯥꯐꯝ ꯑꯗꯨꯒꯤ ꯆꯞ ꯆꯥꯕ ꯄꯥꯎꯈꯨꯝ ꯉꯁꯤ TCIꯅ ꯄꯤꯔꯗꯨꯅ ꯍꯥꯏ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯗ ꯈ꯭ꯋꯥꯏꯗꯒꯤ ꯍꯦꯟꯅ ꯐꯤꯕꯝ ꯁꯣꯛꯄ ꯐꯨꯔꯨꯞ ꯑꯁꯤ ꯊꯥꯗꯧ ꯐꯨꯔꯨꯞꯅꯤ꯫ KNFꯅ ꯊꯥꯗꯧꯒꯤ ꯃꯊꯛꯇ ꯈꯨꯠ ꯊꯥꯒꯅꯤ ꯍꯥꯏꯔꯤꯕ ꯑꯁꯤ ꯊꯥꯗꯧꯒꯤ ꯑꯥꯏꯗꯦꯟꯇꯤꯇꯤ, ꯀꯜꯆꯔ, ꯀꯁꯇꯝ, ꯇ꯭ꯔꯦꯗꯤꯁꯟ ꯑꯃꯗꯤ ꯀꯁꯇꯝꯗ ꯁꯤꯡꯅꯕꯅꯤ꯫ KNFꯅ ꯄꯥꯟ ꯀꯨꯀꯤꯒꯤ ꯋꯥꯈꯜꯂꯣꯟꯗ ꯁꯨꯞꯅꯝ ꯁꯥꯁꯟ ꯇꯧꯕ ꯌꯥꯅꯕ ꯁꯤꯟꯅꯕ ꯂꯂꯣꯡꯅꯤ꯫ ꯀꯨꯀꯤ ꯍꯥꯏꯕꯁꯤ ꯑꯦꯅꯤ ꯀꯨꯀꯤ ꯇ꯭ꯔꯥꯏꯕ AKTꯅ ꯁꯛꯈꯪꯕ ꯅꯠꯇꯅ ꯁ꯭ꯇꯦꯠ ꯑꯁꯤꯗ ꯂꯩꯔꯤꯕ ꯅꯟ ꯅꯥꯒꯥ ꯇ꯭ꯔꯥꯏꯕꯁꯤꯡꯅ ꯃꯁꯛ ꯈꯪꯗꯦ꯫ ꯍꯧꯖꯤꯛ ꯂꯩꯔꯤꯕ ꯀꯨꯀꯤ ꯑꯁꯤ AKT ꯈꯛꯇꯅꯤ꯫ ꯖꯣꯃꯤ ꯑꯃꯗꯤ ꯃꯥ ꯇ꯭ꯔꯥꯏꯕ ꯑꯁꯤ ꯀꯨꯀꯤ ꯅꯠꯇꯦ, ꯑꯇꯣꯞꯄ ꯇ꯭ꯔꯥꯏꯕ ꯑꯃꯅꯤ꯫ KNF ꯍꯥꯏꯔꯤꯕ ꯂꯂꯧꯂꯨꯞ ꯑꯁꯤ ꯀꯨꯀꯤꯒꯤ ꯃꯤꯡꯗ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤꯕ ꯂꯂꯧꯂꯨꯞ ꯑꯃꯅꯤ꯫ KNFꯅ ꯊꯥꯗꯧꯒꯤ ꯃꯊꯛꯇ ꯈꯨꯠ ꯊꯥꯕ ꯄꯥꯝꯗꯦ ꯍꯥꯏꯔꯤꯕ ꯑꯁꯤ ꯊꯥꯗꯧꯒꯤ ꯃꯊꯛꯇ ꯐꯣꯡꯅ ꯁꯤꯡꯅꯕꯅꯤ꯫ ꯊꯥꯗꯧꯕꯨ ꯊꯥꯗꯧ ꯑꯣꯏꯅ ꯀꯨꯀꯤꯁꯤꯡꯅ ꯃꯁꯛ ꯈꯪꯕꯅ ꯑꯐꯕ ꯑꯣꯏꯒꯅꯤ꯫ ꯀꯨꯀꯤ ꯁꯨꯄ꯭ꯔꯤꯃꯦꯟꯁꯤ ꯑꯦꯖꯦꯟꯗꯥ ꯑꯁꯤ ꯑꯥꯏꯟꯒꯤ ꯃꯥꯌꯣꯛꯇꯅꯤ꯫ ꯊꯥꯗꯧꯗꯤ ꯊꯥꯗꯧ ꯑꯣꯏꯅ ꯂꯩꯒꯅꯤ, ꯀꯨꯀꯤꯒꯤ ꯃꯈꯥꯗ ꯂꯩꯒꯗꯕ ꯅꯠꯇꯦ ꯍꯥꯏꯅ ꯆꯦꯔꯣꯜ ꯑꯁꯤꯗ ꯄꯜꯂꯤ꯫ ꯅꯥꯀꯜ ꯑꯃꯔꯣꯝꯗ ꯏꯗꯨ ꯅꯤꯡꯊꯧ ꯍꯥꯏꯔꯤꯕ ꯄꯦꯖ ꯑꯁꯤꯅ ꯐꯣꯡꯗꯣꯛꯄꯒꯤ ꯃꯇꯨꯡ ꯏꯟꯅ KNFꯅ ꯊ꯭ꯔꯦꯇꯟ ꯇꯧꯔꯕꯁꯨ ꯊꯥꯗꯧ ꯀꯝꯃꯨꯅꯤꯇꯤ ꯏꯟꯇꯔꯅꯦꯁꯅꯦꯜꯒꯤ ꯁ꯭ꯇꯦꯟꯗ ꯑꯍꯣꯡꯕ ꯂꯩꯇꯦ ꯍꯥꯏꯔꯤ꯫ ꯊꯥꯗꯧ ꯀꯨꯀꯤ ꯅꯠꯇꯦ ꯑꯃꯨꯛꯀꯁꯨ ꯍꯥꯏꯔꯤ ꯃꯈꯣꯏꯒꯤ ꯁ꯭ꯇꯦꯟꯗ ꯑꯍꯣꯡꯕ ꯂꯩꯇꯦ꯫ KNF ꯑꯁꯤ ꯃꯅꯤꯄꯨꯔꯗ ꯃꯔꯤ ꯊꯣꯛꯅ ꯂꯩꯕꯅꯤ꯫ ꯑꯍꯥꯟꯕꯗ KNF ꯄ꯭ꯔꯦꯁꯤꯗꯦꯟꯁꯤꯌꯦꯜ ꯁꯦꯝꯇꯤꯟꯊꯥꯡ ꯀꯤꯞꯒꯦꯟ, ꯑꯅꯤꯁꯨꯕꯗ KNF ꯁꯥꯃꯨꯑꯦꯜ, ꯑꯍꯨꯝꯁꯨꯕꯗ KNF MC ꯖꯔꯃꯟ ꯍꯥꯎꯀꯤꯞ, ꯃꯔꯤꯁꯨꯕꯗ KNF ꯖꯦꯠ ꯖꯣꯒꯝ꯫ ꯊꯥꯗꯧ ꯀꯝꯃꯨꯅꯤꯇꯤ ꯏꯟꯇꯔꯅꯦꯁꯅꯦꯜꯗ ꯊ꯭ꯔꯦꯠ ꯇꯧꯔꯤꯕ KNF ꯒ꯭ꯔꯨꯞ ꯑꯁꯤ ꯀꯔꯝꯕꯅꯣ ꯍꯥꯏꯕꯗꯤ ꯀ꯭ꯂꯤꯌꯔ ꯑꯣꯏꯗ꯭ꯔꯤ꯫ ꯄꯟꯕ ꯌꯥꯕꯗꯤ ꯀꯨꯀꯤꯂꯦꯟ ꯗꯤꯃꯥꯟ ꯇꯧꯔꯒꯅꯨ, ꯑꯣꯏꯊꯣꯛꯄ ꯌꯥꯕ ꯅꯠꯇꯦ ꯍꯥꯏꯕ ꯋꯥꯐꯝ ꯑꯁꯤ USꯇꯒꯤ ꯂꯥꯛꯈꯤꯕ ꯀꯨꯀꯤ ꯈ꯭ꯔꯤꯁꯇ꯭ꯌꯥꯟ ꯃꯤꯁꯟꯅꯔꯤꯁꯤꯡꯅꯁꯨ ꯊꯥ ꯈꯔꯒꯤ ꯃꯃꯥꯡꯗ ꯀꯥꯡꯄꯣꯛꯄꯤꯗ ꯋꯥ ꯉꯥꯡꯕꯗ ꯍꯥꯏꯔꯝꯈ꯭ꯔꯕꯅꯤ ꯍꯥꯏꯔꯤ꯫ ꯀꯨꯀꯤ ꯆꯔꯆꯀꯤ ꯄꯥꯁꯇꯔꯁꯤꯡꯅ ꯄꯣꯄꯤ ꯄ꯭ꯂꯥꯟꯇꯦꯁꯟ ꯇꯧꯔꯤꯕ ꯑꯁꯤ ꯇꯧꯍꯟꯗꯅꯕ ꯋꯥ ꯍꯥꯏꯕꯁꯨ ꯇꯥꯗ꯭ꯔꯤ꯫ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯀꯟꯈꯠꯂꯒ ꯊꯝꯃꯤ꯫ ꯚꯤꯂꯦꯖꯔꯁꯤꯡꯅ ꯄꯣꯄꯤ ꯊꯥꯖꯕꯕꯨ ꯃꯈꯣꯏꯒ ꯀꯔꯤ ꯃꯔꯤ ꯂꯩꯅꯕꯒꯦ ꯍꯥꯏꯔꯤ꯫ ꯄꯣꯄꯤ ꯂꯣꯛꯄ ꯃꯇꯝ ꯑꯣꯏꯔꯕꯅꯤꯅ ꯇꯦꯛꯁ ꯈꯣꯝꯕꯒꯤ ꯑꯍꯥꯟꯕ ꯇꯥꯟꯅꯕꯗ ꯑꯃꯨꯛ ꯀꯨꯀꯤ ꯃꯤꯂꯤꯇꯦꯟ ꯃꯁꯦꯟ ꯈꯠꯅꯔꯒꯅꯤ꯫ ꯃꯈꯣꯏ ꯃꯁꯦꯟ ꯈꯠꯅꯔꯒ ꯇꯥꯏꯅꯐꯝ ꯂꯩꯇꯕꯗꯒꯤ ꯃꯩꯇꯩꯗ ꯑꯣꯟꯁꯤꯜꯂꯒ ꯑꯃꯨꯛ ꯅꯣꯡꯃꯩ ꯀꯥꯞꯄꯛꯀꯅꯤ꯫ ꯅꯣꯡꯃꯩ ꯃꯇꯠ ꯃꯇꯠ ꯃꯩꯇꯩ ꯈꯨꯜꯗ ꯀꯨꯀꯤꯁꯤꯡꯅ ꯍꯦꯛ ꯍꯦꯛ ꯀꯥꯞꯂꯛꯂꯤꯕ ꯑꯗꯨ ꯃꯈꯣꯏ ꯃꯁꯦꯟ ꯈꯠꯅꯕꯒꯤ ꯇꯥꯏꯅꯐꯝ ꯊꯤꯔꯤꯅꯤ꯫ ꯃꯩꯇꯩꯗ ꯑꯣꯟꯁꯤꯜꯂꯒ ꯅꯣꯡꯃꯩ ꯀꯥꯞꯄ ꯍꯧꯔꯒꯗꯤ ꯈꯠꯅꯔꯝꯕ ꯑꯗꯨ ꯇꯨꯃꯤꯟ ꯇꯨꯃꯤꯟ ꯂꯩꯅꯈꯤꯅꯤ ꯍꯥꯏꯕ ꯋꯥꯐꯝ ꯐꯣꯡꯗꯣꯛꯂꯤ꯫ ꯃꯈꯥ ꯆꯠꯊꯔꯛꯄꯗ ꯗ ꯅꯣꯃꯦꯗꯤꯛ ꯀ꯭ꯔꯦꯁꯟꯁ ꯍꯥꯏꯔꯤꯕ ꯄꯦꯖ ꯑꯁꯤꯒꯤ ꯄꯣꯁ ꯑꯃꯈꯛ ꯂꯧꯈꯠꯆꯔꯒ ꯃꯤꯌꯥꯝꯗ ꯊꯝꯖꯒꯦ꯫ ꯚꯥꯔꯠꯀꯤ ꯀꯣꯅꯨꯡ ꯅ꯭ꯌꯨ ꯗꯦꯜꯂꯤꯗ ꯏꯌꯔ ꯄꯣꯂꯨꯁꯟꯒꯤ ꯐꯤꯚꯝ ꯀꯥ ꯍꯦꯟꯅ ꯁꯣꯛꯆꯤꯜꯂꯛꯄꯅ ꯃꯔꯝ ꯑꯣꯏꯔꯒ ꯈꯨꯠꯁꯦꯝꯒꯤ ꯅꯣꯡ ꯇꯥꯍꯟꯅꯤꯡꯕꯒꯤ ꯑꯄꯥꯝꯕ ꯂꯩꯔꯦ ꯍꯥꯏꯅ ꯅ꯭ꯌꯨ ꯗꯦꯜꯂꯤꯒꯤ ꯏꯟꯚꯥꯏꯔꯟꯃꯦꯟꯠ ꯃꯤꯅꯤꯁꯇꯔ ꯒꯣꯄꯥꯜ ꯔꯥꯏꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏ ꯏꯌꯔ ꯄꯣꯂꯨꯁꯟ ꯑꯁꯤꯅ ꯃꯔꯝ ꯑꯣꯏꯔꯒ ꯗꯦꯜꯂꯤꯗ ꯔꯦꯁꯄꯤꯔꯦꯇꯔꯤꯒ ꯃꯔꯤ ꯂꯩꯅꯕ ꯂꯩꯅꯥ ꯀꯌꯥ ꯄꯣꯛꯂꯦ꯫ ꯅꯤꯡꯊꯝꯊꯥ ꯂꯥꯛꯄꯅ ꯃꯔꯝ ꯑꯣꯏꯔꯒ ꯑꯏꯪꯕ ꯅꯨꯡꯁꯤꯠꯅ ꯃꯩꯈꯨ ꯑꯃꯗꯤ ꯑꯇꯩ ꯄꯣꯂꯨꯇꯦꯟꯠꯁꯤꯡ ꯐꯥꯖꯤꯟꯗꯨꯅ ꯊꯝꯕꯅ ꯃꯔꯝ ꯑꯣꯏꯔꯒ ꯆꯍꯤ ꯈꯨꯗꯤꯡꯒꯤ ꯏꯌꯔ ꯄꯣꯂꯨꯁꯟ ꯑꯁꯤ ꯊꯣꯛꯄꯅꯤ꯫ ꯏꯌꯔ ꯄꯣꯂꯨꯁꯟ ꯊꯣꯛꯂꯦ ꯍꯥꯏꯗꯨꯅ ꯊꯧꯔꯥꯡ ꯑꯃꯠꯇ ꯂꯧꯈꯠꯇꯅ ꯑꯁꯨꯝ ꯂꯩꯊꯣꯛꯄ ꯇꯥꯔꯕꯗꯤ ꯐꯤꯚꯝ ꯐꯒꯠꯂꯛꯄꯒꯤ ꯃꯍꯨꯠꯇ ꯍꯦꯟꯅ ꯐꯤꯚꯝ ꯁꯣꯛꯆꯤꯜꯂꯛꯀꯅꯤ꯫ ꯏꯌꯔ ꯄꯣꯂꯨꯁꯟ ꯑꯁꯤꯕꯨ ꯊꯦꯡꯅꯅꯕ ꯅꯣꯡꯊꯛꯇ ꯊꯨꯝ ꯆꯥꯏꯊꯣꯛꯇꯨꯅ ꯈꯨꯠꯁꯦꯝꯒꯤ ꯅꯣꯡ ꯇꯥꯍꯟꯕꯅ ꯗꯤꯜꯂꯤ ꯃꯤꯌꯥꯝꯒꯤ ꯌꯥꯏꯐꯕ ꯑꯣꯏꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯈꯥ ꯆꯠꯊꯔꯛꯄꯗ ꯏ ꯄꯥꯎ ꯃꯅꯤꯄꯨꯔ ꯑꯞꯗꯦꯠ ꯍꯥꯏꯔꯤꯕ ꯄꯦꯖ ꯑꯁꯤꯒꯤ ꯄꯣꯁ ꯑꯃꯈꯛ ꯂꯧꯈꯠꯆꯔꯒ ꯊꯝꯖꯒꯦ꯫ ꯆꯤꯐ ꯃꯤꯅꯤꯁꯇꯔ ꯀꯣꯆꯤꯡ ꯁ꯭ꯀꯤꯝꯒꯤ ꯃꯈꯥꯗ ꯅꯤꯠ ꯑꯃꯗꯤ JEE ꯑꯣꯟꯂꯥꯏꯟ ꯀ꯭ꯂꯥꯁ ꯌꯥꯎꯕꯗ ꯈꯨꯗꯣꯡꯆꯥꯅꯕ ꯕ꯭ꯔꯥꯏꯠ ꯁ꯭ꯇꯨꯗꯦꯟꯠꯁꯤꯡꯗ ꯇꯦꯕ꯭ꯂꯦꯠ 60 ꯆꯤꯐ ꯃꯤꯅꯤꯁꯇꯔ N ꯕꯤꯔꯦꯟ ꯁꯤꯡꯅ ꯈꯨꯠꯁꯤꯟꯅꯈ꯭ꯔꯦ ꯍꯥꯏꯕ ꯋꯥꯐꯝ ꯐꯣꯡꯗꯣꯛꯂꯤ꯫ ꯃꯈꯥ ꯆꯠꯊꯔꯛꯄꯗ ATꯒꯤ ꯂꯨꯆꯤꯡꯄꯨꯔꯦꯜ ꯀꯣꯔꯣꯉꯥꯟꯕ ꯈꯨꯃꯟꯒꯤ ꯄꯦꯖꯇꯒꯤ ꯄꯣꯁ ꯑꯃꯈꯛ ꯊꯝꯖꯒꯦ꯫ ꯄꯥꯈꯪ ꯂꯩꯁꯥꯕꯤ ꯑꯆꯤꯛꯄꯗ ꯎꯅꯔꯝꯃꯦꯅ ꯐꯥꯕ ꯐꯨꯕ, ꯍꯔꯥꯁꯃꯦꯟꯠ ꯄꯤꯕꯁꯤ ꯌꯥꯝ ꯆꯥꯎꯈꯠꯇꯕ ꯊꯕꯛꯅꯤ꯫ ꯅꯨꯡꯉꯥꯏꯇ꯭ꯔꯁꯨ ꯃꯐꯝ ꯆꯥꯗꯦ, ꯐꯖꯅ ꯍꯥꯏꯔꯒ ꯆꯠꯍꯟꯈꯣ ꯍꯥꯏꯕ ꯋꯥꯐꯝ ꯐꯣꯡꯗꯣꯛꯂꯤ꯫ ꯃꯈꯥ ꯆꯠꯊꯔꯛꯄꯗ ꯍꯤ ꯌꯥꯏꯈꯣꯝꯕ ꯅ꯭ꯌꯨꯁ ꯍꯥꯏꯔꯤꯕ ꯄꯦꯖ ꯑꯁꯤꯒꯤ ꯄꯣꯁ ꯑꯃꯅꯤꯈꯛ ꯂꯧꯈꯠꯆꯔꯒ ꯑꯔꯣꯏꯕ ꯑꯣꯏꯅ ꯃꯤꯌꯥꯝꯗ ꯈꯨꯗꯣꯜ ꯇꯝꯖꯒꯦ꯫ ꯂꯝꯐꯦꯜꯒꯤ ꯏꯝꯄ꯭ꯂꯣꯏꯃꯦꯟꯠ ꯑꯦꯛꯁꯆꯦꯟꯖ ꯑꯣꯐꯤꯁ ꯃꯅꯥꯛꯇ ꯂꯩꯕ ꯃꯍꯩꯀꯣꯜ ꯁ꯭ꯀꯨꯜꯒꯤ ꯒꯥꯔꯜꯁ ꯍꯣꯁꯇꯦꯜꯗ ꯂꯩꯕꯤ ꯅꯨꯄꯤ ꯃꯆꯥ ꯑꯃ ꯀꯗꯣꯝꯗꯒꯤ ꯄꯥꯏꯔꯛꯄꯅꯣ ꯈꯪꯍꯧꯗꯕ ꯅꯣꯡꯃꯩ ꯃꯔꯨ ꯑꯃꯅ ꯅꯤꯡꯒꯣꯡꯗ ꯄꯥꯟꯕꯗꯒꯤ ꯔꯤꯝꯁ ꯍꯣꯁꯄꯤꯇꯥꯜꯗ ꯄꯨꯈꯠꯂꯕ ꯃꯇꯨꯡ
Siza Hospitalda refer tawrakpadagi hospital asida makha tana layeng chathari hairi. Nongmai maruna panbadagi soklaba nupi macha adu Thangmaiban Polem lekaidagi Sinam Lanchenbi chahi taraga nipan apokpa Sinam Roman kawi hairi. Makhatana Bishnupurgi ITI office manakta sakhangdaba miyoi kharana nupa ama oi thangba collar bonda nongmaina kaplambadagi Rims Hospital da pukhatuna lekanakre. Thaudok asi ngarang numit yung mamatung pung baroga minit ni purom tarakpa adwaida thokibani. Nongmaina panbadagi sokloba nupa adu moirangi thamna pokpi me lekaidagi Khoirakpam Amarjit chahi kunga manga apokpa Khoirakpam Khelen kawi hairi. Mahakbu kanana kari maramgidamak nongmaina kaplam libano haiba khangba ngamdri adum oinamak thaudok asigi matangda pulisna case ama lokhatkre hairi. Pes asimakki makhatana National Highway 37 amadi National Highway 2 da lamdam asigi tangai fadana nongmada sangdraba yadraba potchai puduna lakba gari chamaga mari amadi taraga taruk hairiba lambi asida apanba yaudana pusilakre. Makhatana potchai pusilakpada khudongthiba thoktanabagi-damak chingnaningai oiba mafamsingda security force na akanba section tharang lokhatki. Manipur district punamakta pamdaba thaudok thoktanabagi-damak ching amasung tamda punna checkpoint chamaga taranithoi hangduna achat awongsing check tawbagi thabak sathabada chingnaba miyoi taruk phagatuna wangpong sathaki haiba wafam thamli. Makhatana Malemgi Kaithelda chaurakna lupa lakh amaga lising yankhai taruk ka chatruk oigadaba DIC liquor amadi foreign liquor Churachandpur district ki manungsana leiba Victoria Mar Bank amadi Rengkai area dagi Manipur police na phagat kre hairi. Police na faraba using adudi beer can sani ga yankhai ga nithoi whiskey bottles nipu ga nithoi wine bottles taraga nipan local DIC liters marfu ga mari amadi Goldman Mar liquor liters kunga humdoi pagat pangamkibani hairi. Police na phagalaba using adu dispose tawkre haina Manipur Police Control Room na thadorokpa sirol amana khangalagli. Aroiboina Mizoram Football Association na football players kunga mari match pitching torombagi maralda ben tawkibaga loinana Goa Football Association na su Mizo football players mga match pitching torombadagi mapunchi chupa ben tawkre. Goa Football Association na ben tawkraba Mizo players mga adudi Lanun Jama, Lanun Sima, Lalumpia, Flavius Larut Kuma amadi El Lothani hairi. Makoi mga makhatana football activist amatada participate tawbada athingba thamkre haiba wafam thamjaraga ngasigidi matang saida tainarasi.